ꯁꯤꯅꯦ꯫ ꯑꯩꯅ ꯍꯥꯏꯕ ꯋꯥꯁꯤ ꯇꯧꯕ, ꯕꯣꯏꯂꯔ ꯂꯣꯏꯌꯣꯕ ꯅꯌꯨꯝꯗꯨꯗ, ꯕꯣꯏꯂꯔ ꯂꯣꯏꯌꯣꯕ꯫ ꯀꯥꯡꯒꯒꯨꯝꯕ ꯂꯣꯏꯕꯤꯌꯨꯀꯣ, ꯋꯤꯡꯒꯔ ꯊꯧꯕꯤꯒꯅꯨꯀꯣ꯫ ꯀꯔꯤꯒꯨꯝꯕ ꯑꯩꯒꯤ ꯋꯥ ꯍꯦꯛ ꯇꯥꯍꯧꯗ꯭ꯔꯒ, ꯀꯔꯤꯒꯨꯝꯕ ꯅꯥꯕ ꯅꯣꯏꯅ ꯊꯣꯛꯄꯗ ꯋꯤꯡꯒꯔ ꯂꯧꯔꯀꯥꯟ, ꯀꯔꯤꯒꯨꯝꯕ ꯍꯦꯛ ꯅꯥꯕ ꯅꯣꯏ ꯑꯩꯒꯤ ꯏꯖꯠ ꯃꯥꯡꯕ, ꯑꯩꯒꯤ ꯏꯖꯠ ꯆꯦꯟꯗꯕ ꯊꯕꯛ ꯇꯧꯔꯛꯑꯕ, ꯀꯔꯤꯒꯨꯝꯕ ꯅꯥꯕ ꯑꯩ ꯍꯦꯛ ꯀꯣꯔꯠꯇꯒ ꯀꯧꯈꯠꯂꯛꯑꯕ, ꯅꯥꯕ ꯅꯈꯣꯏ ꯑꯩ ꯐꯩ ꯐꯠꯇꯦ ꯍꯥꯏꯔꯒ ꯅꯪ ꯌꯦꯡꯉꯣ, ꯑꯩ ꯅꯨꯃꯤꯠꯇꯨꯗ ꯌꯦꯡꯉꯣ, ꯑꯩꯗꯤ ꯅꯥꯕ ꯅꯌꯨꯝ ꯊꯤꯒꯠꯂꯛꯀꯅꯤ, ꯅꯃꯥꯟ ꯅꯪꯒꯤ ꯆꯍꯤ, ꯅꯪꯒꯤ ꯗꯦꯠ ꯑꯣꯐ ꯕꯥꯔꯊ ꯊꯤꯒꯠꯂꯛꯀꯅꯤ, ꯅꯪꯒꯤ ꯑꯥꯙꯥꯔ ꯊꯤꯒꯠꯂꯛꯀꯅꯤ, ꯑꯩꯗꯤ ꯍꯦꯛ ꯌꯦꯡꯍꯧꯗ꯭ꯔꯦ ꯐꯥꯒꯠ ꯂꯥꯛꯀꯅꯤ, ꯀꯥꯁꯝ ꯂꯥꯛꯀꯅꯤ, ꯑꯩ ꯈꯣꯗꯥꯒꯤ ꯀꯥꯁꯝꯗ ꯑꯣꯗ ꯑꯩ ꯊꯤꯒꯠ ꯂꯥꯛꯀꯅꯤ, ꯅꯪ ꯅꯥꯄꯨꯟ ꯑꯩꯗꯤ ꯂꯣꯀꯞꯇ ꯊꯝꯒꯗꯕꯅꯤ ꯈꯪꯉꯣ꯫ ꯉꯥꯅꯨ ꯀꯥꯡꯒ ꯂꯣꯏꯌꯨ, ꯕꯣꯏꯂꯔ ꯂꯣꯏꯌꯨ, ꯇꯕ꯭ꯌꯥꯡ ꯂꯣꯏꯌꯨ, ꯃꯨꯛꯁꯟ ꯂꯣꯏꯌꯨ, ꯂꯥꯕ ꯂꯣꯏꯌꯨ, ꯑꯗꯒꯤ ꯀꯣꯂꯔ ꯂꯣꯏꯌꯨ, ꯑꯦꯝꯄꯥ ꯂꯣꯏꯌꯨ, ꯑꯦꯝꯄꯤ ꯂꯣꯏꯌꯨ, ꯀꯥꯎꯅ ꯂꯣꯏꯌꯨ, ꯑꯗꯒꯤ ꯁꯝꯕꯤ ꯂꯣꯏꯌꯨ, ꯑꯗꯒꯤ ꯁꯅꯥꯎ ꯂꯣꯏꯌꯨ, ꯏꯔꯣꯏ ꯂꯣꯏꯌꯨ, ꯍꯥꯃꯦꯡ ꯂꯣꯏꯌꯨ, ꯖꯥꯎ ꯂꯣꯏꯌꯨ, ꯎꯠꯁꯥ ꯂꯣꯏꯌꯨ꯫ ꯑꯩꯅ ꯍꯥꯏꯁꯤꯅꯦ, ꯑꯩꯒꯤ ꯑꯦꯟꯇꯤꯅꯦ, ꯑꯩꯒꯤ ꯌꯦꯛꯅꯃꯤꯅꯦ, ꯑꯩꯒꯤ ꯗꯨꯁꯃꯟꯅꯦ꯫ ꯑꯩ ꯌꯥꯗꯦ꯫ ꯋꯤꯡꯒꯔꯕꯨ ꯋꯤꯡꯒꯔꯁꯦ ꯑꯩꯒꯤ ꯌꯦꯛꯅꯃꯤꯅꯦ, ꯗꯨꯁꯃꯟꯅꯦ꯫ ꯑꯩ ꯌꯥꯗꯦ꯫ ꯑꯪꯀꯜꯗꯅꯦ, ꯑꯪꯀꯜꯒ ꯇꯧꯔꯤꯗꯣ꯫ ꯑꯗꯨ MLAꯒꯤ ꯇꯥꯏꯞꯇꯒꯤ ꯇꯧꯔꯗꯕꯅꯤ ꯂꯣꯏꯔꯦ꯫ MLAꯒꯤ ꯇꯥꯏꯞꯇ ꯅꯩꯔꯛꯑꯅꯤ ꯍꯥꯏꯔꯤ ꯂꯣꯏꯔꯦ, ꯑꯪꯀꯜ꯫ MLA ꯑꯣꯜꯂꯛꯑꯗꯕꯅꯤꯅꯀꯣ, ꯑꯪꯀꯜ꯫ MLAꯒꯤ ꯇꯥꯏꯞꯇ ꯍꯦꯛꯇ ꯇꯧꯔꯒꯦ ꯁꯤꯅꯤꯗ꯫ ꯑꯩ ꯌꯥꯗ꯭ꯔꯦꯕ꯫ ꯃꯤꯅ ꯀꯦꯜꯂꯣ ꯌꯥꯗ꯭ꯔꯦ꯫ ꯑꯩꯅ ꯍꯥꯏꯕ ꯋꯥꯁꯤ ꯇꯧꯕ, ꯕꯣꯏꯂꯔ ꯂꯣꯏꯌꯣꯕ ꯅꯌꯨꯝꯗꯨꯗ, ꯕꯣꯏꯂꯔ ꯂꯣꯏꯌꯣꯕ꯫ ꯀꯥꯡꯒꯒꯨꯝꯕ ꯂꯣꯏꯕꯤꯌꯨꯀꯣ, ꯋꯤꯡꯒꯔ ꯊꯧꯕꯤꯒꯅꯨꯀꯣ꯫ ꯀꯔꯤꯒꯨꯝꯕ ꯑꯩꯒꯤ ꯋꯥ ꯍꯦꯛ ꯇꯥꯍꯧꯗ꯭ꯔꯒ, ꯀꯔꯤꯒꯨꯝꯕ ꯅꯥꯕ ꯅꯣꯏꯅ ꯊꯣꯛꯄꯗ ꯋꯤꯡꯒꯔ ꯂꯧꯔꯀꯥꯟ, ꯀꯔꯤꯒꯨꯝꯕ ꯍꯦꯛ ꯅꯥꯕ ꯅꯣꯏ ꯑꯩꯒꯤ ꯏꯖꯠ ꯃꯥꯡꯕ, ꯑꯩꯒꯤ ꯏꯖꯠ ꯆꯦꯟꯗꯕ ꯊꯕꯛ ꯇꯧꯔꯛꯑꯕ, ꯀꯔꯤꯒꯨꯝꯕ ꯅꯥꯕ ꯑꯩ ꯍꯦꯛ ꯀꯣꯔꯠꯇꯒ ꯀꯧꯈꯠꯂꯛꯑꯕ, ꯅꯥꯕ ꯅꯈꯣꯏ ꯑꯩ ꯐꯩ ꯐꯠꯇꯦ ꯍꯥꯏꯔꯒ ꯅꯪ ꯌꯦꯡꯉꯣ, ꯑꯩ ꯅꯨꯃꯤꯠꯇꯨꯗ ꯌꯦꯡꯉꯣ, ꯑꯩꯗꯤ ꯅꯥꯕ ꯅꯌꯨꯝ ꯊꯤꯒꯠꯂꯛꯀꯅꯤ, ꯅꯃꯥꯟ ꯅꯪꯒꯤ ꯆꯍꯤ, ꯅꯪꯒꯤ ꯗꯦꯠ ꯑꯣꯐ ꯕꯥꯔꯊ ꯊꯤꯒꯠꯂꯛꯀꯅꯤ, ꯅꯪꯒꯤ ꯑꯥꯙꯥꯔ ꯊꯤꯒꯠꯂꯛꯀꯅꯤ, ꯑꯩꯗꯤ ꯍꯦꯛ ꯌꯦꯡꯍꯧꯗ꯭ꯔꯦ ꯐꯥꯒꯠ ꯂꯥꯛꯀꯅꯤ, ꯀꯥꯁꯝ ꯂꯥꯛꯀꯅꯤ, ꯑꯩ ꯈꯣꯗꯥꯒꯤ ꯀꯥꯁꯝꯗ ꯑꯣꯗ ꯑꯩ ꯊꯤꯒꯠ ꯂꯥꯛꯀꯅꯤ, ꯅꯪ ꯅꯥꯄꯨꯟ ꯑꯩꯗꯤ ꯂꯣꯀꯞꯇ ꯊꯝꯒꯗꯕꯅꯤ ꯈꯪꯉꯣ꯫ ꯉꯥꯅꯨ ꯀꯥꯡꯒ ꯂꯣꯏꯌꯨ, ꯕꯣꯏꯂꯔ ꯂꯣꯏꯌꯨ, ꯇꯕ꯭ꯌꯥꯡ ꯂꯣꯏꯌꯨ, ꯃꯨꯛꯁꯟ ꯂꯣꯏꯌꯨ, ꯂꯥꯕ ꯂꯣꯏꯌꯨ, ꯑꯗꯒꯤ ꯀꯣꯂꯔ ꯂꯣꯏꯌꯨ, ꯑꯦꯝꯄꯥ ꯂꯣꯏꯌꯨ, ꯑꯦꯝꯄꯤ ꯂꯣꯏꯌꯨ, ꯀꯥꯎꯅ ꯂꯣꯏꯌꯨ, ꯑꯗꯒꯤ ꯁꯝꯕꯤ ꯂꯣꯏꯌꯨ, ꯑꯗꯒꯤ ꯁꯅꯥꯎ ꯂꯣꯏꯌꯨ, ꯏꯔꯣꯏ ꯂꯣꯏꯌꯨ, ꯍꯥꯃꯦꯡ ꯂꯣꯏꯌꯨ, ꯖꯥꯎ ꯂꯣꯏꯌꯨ, ꯎꯠꯁꯜꯂꯨꯌꯨ꯫ ꯑꯩꯅ ꯍꯥꯏꯁꯤꯅꯦ, ꯑꯩꯒꯤ ꯑꯦꯟꯇꯤꯅꯦ, ꯑꯩꯒꯤ ꯌꯦꯛꯅꯃꯤꯅꯦ, ꯑꯩꯒꯤ ꯗꯨꯁꯃꯟꯅꯦ꯫ ꯑꯩ ꯌꯥꯗꯦ꯫ ꯋꯤꯡꯒꯔꯕꯨ ꯋꯤꯡꯒꯔꯁꯦ ꯑꯩꯒꯤ ꯌꯦꯛꯅꯃꯤꯅꯦ, ꯗꯨꯁꯃꯟꯅꯦ꯫ ꯑꯩ ꯌꯥꯗꯦ꯫ ꯁꯤ ꯂꯣꯏ ꯑꯪꯀꯜꯗꯅꯦ, ꯑꯪꯀꯜꯒ ꯇꯧꯔꯤꯗꯣ꯫ ꯑꯗꯨ MLAꯒꯤ ꯇꯥꯏꯞꯇꯒꯤ ꯇꯧꯔꯗꯕꯅꯤ ꯂꯣꯏꯔꯦ꯫ MLAꯒꯤ ꯇꯥꯏꯞꯇ ꯅꯩꯔꯛꯑꯅꯤ ꯍꯥꯏꯔꯤ ꯂꯣꯏꯔꯦ, ꯑꯪꯀꯜ꯫ MLA ꯑꯣꯜꯂꯛꯑꯗꯕꯅꯤꯅꯀꯣ, ꯑꯪꯀꯜ꯫ MLAꯒꯤ ꯇꯥꯏꯞꯇ ꯍꯦꯛꯇ ꯇꯧꯔꯒꯦ ꯁꯤꯅꯤꯗ꯫ ꯑꯩ ꯌꯥꯗ꯭ꯔꯦꯕ꯫ ꯃꯤꯅ ꯀꯦꯜꯂꯣ ꯌꯥꯔꯣꯏ꯫